ꯆꯦꯅꯦꯜ ꯑꯁꯤꯕꯨ ꯅꯛꯅ ꯂꯥꯞꯅ ꯇꯥꯕꯤꯔꯤꯕ ꯇꯥꯏꯕꯪꯆꯥ ꯑꯣꯏꯕ ꯃꯌꯥꯝ ꯄꯨꯝꯅꯃꯛꯇ ꯁꯂꯥꯏꯄꯨꯔꯒꯤ ꯃꯥꯏꯀꯩꯗꯒꯤ ꯈꯨꯕꯥꯛ ꯆꯥꯝꯖꯧ ꯇꯔꯥ ꯂꯣꯟ ꯏꯗꯨ ꯀꯥꯏꯗ ꯁꯦꯡꯅ ꯄꯨꯅꯦꯝꯖꯕ ꯊꯧꯖꯥꯜꯂꯟ ꯄꯨꯕꯤꯌꯣ꯫ ꯉꯁꯤ ꯀꯧꯕ ꯅꯣꯡ ꯀꯣꯔꯧ ꯅꯣꯡꯂꯦꯟ ꯅꯣꯡ ꯑꯁꯤꯗ ꯄꯂꯦꯝ ꯏꯃꯥꯅ ꯂꯩꯄꯥꯛ ꯃꯤꯌꯥꯝꯗ ꯍꯪꯒꯠꯆꯧ ꯍꯥꯏꯗꯅ ꯇꯥꯛꯄꯤꯕ ꯌꯥꯋꯥ ꯄꯂꯝ ꯑꯁꯤꯗꯤ ꯀꯔꯤꯅꯣ ꯍꯥꯏꯗꯅ ꯄꯥꯎꯍꯪꯂꯕꯗꯤ ꯍꯧꯖꯤꯛꯇꯤ ꯅꯣꯡꯖꯨ ꯊꯥ ꯑꯣꯏꯔꯛꯇꯅ ꯅꯣꯡꯖꯨ ꯊꯥ ꯂꯥꯛꯑꯦ, ꯂꯧ ꯎꯔꯛꯄ ꯃꯇꯝ ꯑꯣꯏꯔꯦ, ꯂꯝꯇꯥ ꯊꯥ ꯂꯣꯏꯈꯤꯗꯅ ꯂꯧ ꯎꯔꯛꯄꯅꯦ, ꯁꯌꯣꯜ ꯆꯤꯡꯈꯠꯄ ꯃꯇꯝꯅꯦ, ꯁꯖꯤꯄꯣꯏ ꯊꯥ ꯍꯥꯏꯗꯅ ꯌꯥꯋꯥ ꯄꯥꯎꯁꯥꯅꯕꯅꯦ꯫ ꯃꯁꯤꯒꯤ ꯃꯇꯥꯡꯗ ꯂꯧꯎ ꯁꯤꯡꯎꯕꯒ ꯀꯔꯤ ꯃꯔꯤ ꯂꯩꯅꯕꯅꯣ ꯍꯥꯏꯕꯗꯨꯒꯤ ꯃꯇꯥꯡꯗ ꯂꯩꯄꯥꯛ ꯃꯤꯌꯥꯝꯗ ꯋꯥꯍꯩ ꯑꯃꯅꯤꯗꯪ ꯊꯝꯖꯒꯦ꯫ ꯑꯗꯨꯕꯨ ꯉꯁꯤ ꯃꯤꯌꯥꯝꯗ ꯊꯝꯖꯒꯗꯧꯔꯤꯕꯁꯦ ꯑꯩꯈꯣꯏꯅ ꯄꯨꯡ 9ꯗ ꯍꯧꯁꯤ ꯍꯥꯏꯗꯅ ꯈꯟꯅꯔꯝꯕꯗꯨ ꯃꯥꯏꯀꯩ ꯃꯔꯤ ꯁꯨꯡꯗꯥ 9 ꯂꯥꯛꯅ ꯄꯨꯡ 9ꯗ ꯍꯧꯁꯤ ꯍꯥꯏꯅ ꯈꯟꯅꯔꯝꯕꯗꯨ ꯑꯩꯈꯣই ꯈꯔꯇꯪ ꯊꯦꯡꯈ꯭ꯔꯦ꯫ ꯃꯔꯝꯗꯤ ꯅꯨꯡꯁꯤꯠ ꯀꯟꯕ ꯅꯣꯡ ꯆꯨꯕꯁꯤꯅ ꯅꯦꯠꯋꯥꯔꯛꯀꯤ ꯄ꯭ꯔꯣꯕ꯭ꯂꯦꯝ ꯂꯩꯕ, ꯑꯗꯨꯅ ꯐꯪꯗꯕꯗꯒꯤ ꯑꯩꯈꯣꯏꯅ ꯁꯤꯟꯗꯣꯛ ꯁꯤꯟꯖꯤꯟ ꯇꯧꯗꯅ ꯉꯥꯏꯊꯣꯛ ꯉꯥꯏꯁꯤꯟ ꯇꯧꯅꯕꯗ ꯈꯔꯗꯪ ꯊꯦꯡꯈ꯭ꯔꯦ꯫ ꯃꯁꯤꯒꯤꯗꯃꯛꯇ ꯈꯨꯌꯨꯝꯂꯥꯏꯒꯤ ꯃꯁꯛ ꯑꯣꯏꯕ ꯂꯩꯄꯥꯛ ꯃꯤꯌꯥꯝꯅ ꯁꯤꯟꯖ ꯂꯥꯡꯖꯔꯤꯕ ꯑꯩꯈꯣꯏꯕꯨ ꯉꯥꯛꯄꯤꯌꯨ ꯍꯥꯏꯗꯅ ꯄꯨꯅꯦꯝꯖꯕꯅꯤ꯫ ꯂꯣꯏꯇꯥꯝ ꯁꯖꯤꯄꯣꯏ ꯊꯥ ꯂꯥꯛꯀꯗꯧꯔꯦꯅꯦ꯫ ꯃꯁꯤꯗ ꯑꯩꯈꯣꯏꯅ ꯂꯧꯎ ꯁꯤꯡꯎꯕꯒ ꯀꯔꯤ ꯃꯔꯤ ꯂꯩꯅꯕ ꯌꯥꯕꯒꯦ ꯍꯥꯏꯕ, ꯂꯝꯇꯥ ꯊꯥꯗꯤ ꯄꯂꯦꯝ ꯄꯤꯕꯨꯛꯅꯨꯡꯗ ꯄꯂꯦꯝ ꯂꯝꯗ ꯇꯥꯏꯌꯦ ꯂꯝꯇꯥ ꯊꯥ ꯀꯧꯔꯤꯅꯤ꯫ ꯁꯤꯌꯣꯝ ꯅꯨꯡꯗꯨꯗꯒꯤ ꯑꯃꯨꯛ ꯃꯌꯣꯜ ꯆꯤꯡꯈꯠꯄ ꯇꯥꯔꯤꯕ ꯇꯥꯏꯕꯪ ꯂꯤꯛꯂꯨ ꯌꯥꯏ ꯑꯗꯣ, ꯃꯔꯨ ꯃꯔꯥꯡ ꯑꯗꯣ ꯃꯗꯨꯒꯤ ꯃꯌꯣꯜ ꯆꯤꯡꯈꯠꯄ ꯃꯇꯣꯟ ꯊꯣꯔꯛꯅꯕꯒꯤꯗꯃꯛꯇ ꯆꯤꯡꯈꯠꯄ ꯊꯥꯕꯨ ꯁꯥꯆꯤꯐꯣꯏ ꯊꯥ ꯍꯥꯏꯕꯅꯤ꯫ ꯃꯁꯥꯗꯨꯗꯒꯤ ꯃꯆꯤꯗꯨ ꯐꯣꯏꯀꯠ ꯆꯤꯡꯈꯠꯂꯦ ꯍꯥꯏꯕꯒꯤ ꯁꯥꯆꯤꯐꯣꯏ ꯀꯧꯏ꯫ ꯑꯗꯨꯅ ꯁꯖꯤꯐꯣꯏ ꯊꯥꯗꯒꯤ ꯁꯖꯤꯐꯨ ꯂꯥꯛꯑꯦ꯫ ꯐꯨ ꯍꯥꯏꯕꯁꯨ ꯇꯥꯏꯕꯪ ꯍꯛꯆꯥꯡꯅꯦ, ꯃꯥꯂꯦꯝꯅꯦ, ꯃꯥꯂꯦꯝꯕꯨꯁꯨ ꯐꯨꯅꯦ, ꯇꯥꯏꯕꯪ ꯍꯛꯆꯥꯡꯁꯨ ꯐꯨꯅꯦ, ꯃꯣꯡꯕ ꯁꯪꯒꯥꯏꯁꯨ ꯐꯨꯅꯦ꯫ ꯑꯗꯨꯒꯨꯝꯕ ꯐꯨ ꯃꯌꯥꯝ ꯑꯗꯣ ꯃꯗꯨꯗꯒꯤ ꯃꯌꯣꯜ ꯆꯤꯡꯈꯠꯄꯅꯦ, ꯑꯗꯨꯅ ꯃꯆꯤ ꯆꯤꯡꯈꯠꯄꯅꯦ, ꯑꯗꯨꯅ ꯁꯥꯒꯤ ꯃꯆꯤꯗꯣ ꯐꯨꯕ ꯁꯥꯒꯠꯅꯕꯒꯤꯗꯃꯛꯇ ꯆꯤꯡꯈꯠꯄꯕꯨ ꯁꯥꯆꯤꯐꯨ ꯀꯧꯏ꯫ ꯑꯗꯨꯅ ꯆꯤꯡꯈꯠꯄꯁꯤꯗꯤ ꯀꯅꯥꯅ ꯆꯤꯡꯈꯠꯄꯤꯗꯣꯏꯅꯣ? ꯀꯅꯥꯅ ꯆꯤꯡꯈꯠꯄꯤꯗꯣꯏꯅꯣ? ꯃꯁꯤꯗꯤ ꯍꯥꯏꯗꯅ ꯊꯤꯔꯛꯄ ꯃꯇꯝꯗ ꯀꯗꯥꯏꯗꯒꯤ ꯆꯤꯡꯈꯠꯀꯗꯣꯏꯅꯣ? ꯃꯥꯂꯦꯝꯗ ꯇꯥꯔꯕ, ꯃꯥꯂꯦꯝꯗ ꯂꯩꯇꯥꯗꯅ ꯃꯥꯂꯦꯝ ꯂꯩꯁꯥꯒ ꯂꯤꯔꯤ ꯂꯤꯁꯝꯅꯅ ꯂꯩꯔꯤꯕ ꯃꯔꯨꯗꯨ ꯑꯗꯨꯗꯒꯤ ꯆꯤꯡꯈꯠꯄꯤꯔꯛꯇꯣꯏꯅꯤ꯫ ꯀꯅꯥꯅ ꯆꯤꯡꯈꯠꯀꯅꯤ? ꯀꯣꯔꯧ ꯏꯄꯥꯅ ꯆꯤꯡꯈꯠꯀꯗꯣꯏꯅꯤ꯫ ꯑꯗꯨꯅ ꯀꯣꯔꯧ ꯏꯄꯥꯁꯤ ꯈꯣꯏꯔꯝꯕꯒꯤ ꯃꯊꯧ ꯑꯃ ꯂꯩ꯫ ꯀꯣꯔꯧ ꯏꯄꯥꯗꯤ ꯃꯥꯂꯦꯝꯗꯒꯤ ꯆꯤꯡꯈꯠꯀꯗꯣꯏꯁꯤꯗꯤ ꯀꯅꯥꯅꯣ? ꯃꯍꯩ ꯃꯔꯣꯡ ꯈꯛꯇ ꯅꯠꯇꯦꯅꯤ, ꯇꯥꯏꯕꯪꯁꯨ ꯃꯥꯂꯦꯝꯗ ꯂꯩꯕꯅꯤꯅꯤ꯫ ꯃꯥꯂꯦꯝ ꯂꯩꯄꯥꯛꯇ ꯇꯥꯏꯕꯪ ꯃꯤ ꯍꯥꯏꯕ ꯑꯩꯈꯣꯏꯁꯦ ꯑꯁꯤꯁꯨ ꯂꯩ꯫
ꯎꯔꯤ ꯎꯄꯥꯟ ꯃꯌꯥꯝ ꯍꯩꯔꯥꯡ ꯂꯩꯔꯥꯡ ꯄꯥꯝꯕꯦꯟ ꯃꯌꯥꯝ ꯂꯩ ꯇꯥꯏꯕꯪ ꯃꯥꯂꯦꯝ ꯂꯩꯄꯥꯛ ꯂꯩꯁꯥꯒ ꯁꯝꯅꯩ ꯃꯤꯑꯣꯏꯕꯁꯨ ꯃꯍꯧꯁꯥ ꯂꯥꯏꯂꯦꯝꯄꯤ ꯄꯂꯦꯝ ꯏꯃꯥꯒꯤ ꯈꯌꯣꯝꯅꯨꯡꯗ ꯂꯩꯕꯤ ꯈꯌꯣꯝꯅꯨꯡꯗ ꯂꯩꯕ ꯇꯥꯏꯕꯪ ꯃꯤꯑꯣꯏꯕꯅꯤ ꯑꯗꯨꯅ ꯇꯥꯏꯕꯪꯒꯤꯁꯨ ꯁꯥꯌꯣꯟ ꯆꯤꯡꯈꯠꯄꯅꯦ ꯇꯥꯏꯕꯪꯒꯤꯁꯨ ꯃꯌꯣꯜ ꯆꯤꯡꯈꯠꯄꯅꯦ ꯇꯧꯔꯨꯕ ꯈꯨꯗꯤꯡꯃꯛꯇ ꯑꯌꯦꯠꯄ ꯑꯄꯟꯕ ꯅꯤꯡꯕ ꯀꯥꯏꯕꯗ ꯑꯣꯏꯕ ꯀꯔꯤ ꯇꯧꯒꯗꯒꯦ ꯍꯥꯏꯕꯒꯤ ꯂꯝꯕꯤ ꯂꯝꯍꯥꯡꯅꯔꯛꯄ ꯀꯛꯉꯥꯎꯅꯔꯛꯄ ꯂꯝꯂꯣꯡ ꯑꯍꯨꯝ ꯐꯥꯡꯕꯗ ꯃꯥꯏꯀꯩ ꯈꯨꯗꯤꯡꯃꯛꯇ ꯂꯩꯆꯤꯜ ꯅꯣꯡꯐꯥꯏꯅ ꯈꯟꯒꯤꯗꯅ ꯃꯥꯏꯀꯩ ꯁꯂꯥꯏ ꯈꯪꯗꯗꯅ ꯂꯩꯕꯒꯨꯝꯅ ꯂꯩꯔꯛꯄ ꯃꯇꯝꯗꯁꯨ ꯇꯥꯏꯕꯪ ꯂꯤꯛꯂꯝ ꯄꯤꯕꯤꯅꯕ ꯃꯁꯦꯠ ꯃꯉꯥꯜ ꯄꯤꯕꯤꯅꯕ ꯋꯥꯈꯜꯒꯤ ꯄꯨꯛꯅꯤꯡꯒꯤ ꯂꯧꯁꯤꯡꯒꯤ ꯃꯌꯣꯜ ꯆꯤꯡꯈꯠꯄꯤꯒꯗꯕ ꯊꯥꯁꯨ ꯁꯖꯤꯕꯨꯣꯏ ꯊꯥꯅꯤ ꯃꯔꯝ ꯑꯗꯨꯅ ꯁꯖꯤꯕꯨꯣꯏ ꯊꯥꯗꯤ ꯌꯦꯟꯅꯧ ꯌꯦꯟꯇꯣꯟ ꯍꯨꯟꯕ ꯊꯥꯅꯤ ꯈꯣꯏꯌꯨꯝ ꯃꯇꯦꯛ ꯂꯩꯌꯦ ꯈꯪꯕꯗꯤ ꯁꯖꯤꯕꯨꯣꯏꯗꯁꯨ ꯈꯪꯉꯦ ꯀꯔꯤꯅꯨꯡꯒꯤ ꯈꯪꯕꯅꯣ ꯌꯥꯋꯥ ꯄꯥꯎꯍꯟꯕ ꯌꯥꯏ ꯃꯄꯨ ꯑꯃ ꯂꯩꯌꯦ ꯇꯥꯏꯕꯪ ꯄꯥꯟꯕ ꯈꯣꯡꯂꯤ ꯂꯥꯎꯔꯤꯕ ꯆꯠꯂꯤꯕ ꯃꯌꯥꯝ ꯑꯁꯦ ꯃꯁꯤꯕꯨ ꯁꯦꯝꯕꯤꯕ ꯁꯥꯕꯤꯕ ꯃꯁꯛ ꯈꯪꯗꯕ ꯃꯄꯨ ꯑꯃ ꯂꯩꯌꯦ ꯀꯔꯝ ꯀꯥꯟꯗ ꯇꯥꯛꯀꯦ ꯁꯖꯤꯕꯨꯣꯏ ꯊꯥ ꯂꯥꯛꯑꯀꯥꯟꯗ ꯑꯩꯈꯣꯏꯅ ꯈꯪꯕ ꯉꯝꯃꯤ ꯀꯔꯤꯒꯤ ꯃꯌꯣꯜ ꯆꯤꯡꯈꯠꯂꯕ ꯃꯇꯝꯗꯨꯗꯤ ꯃꯁꯛ ꯊꯣꯔꯛꯑꯦ ꯑꯩꯈꯣꯏꯒꯤ ꯃꯤꯠꯅ ꯇꯥꯏꯕꯪ ꯃꯤꯠꯅ ꯎꯔꯤꯅꯤ ꯀꯜꯂꯕ ꯃꯥꯂꯦꯝ ꯂꯩꯄꯥꯛꯇꯣ ꯂꯩꯇꯪꯒꯥꯏꯗꯨꯗꯒꯤ ꯄꯤꯛꯈ꯭ꯔꯕ ꯃꯌꯣꯜꯗꯨ ꯃꯅꯨꯡꯗ ꯂꯩꯔꯤꯕꯗꯨꯅ ꯂꯩꯇꯪꯒꯥꯏ ꯀꯟꯈ꯭ꯔꯕꯗꯨ ꯊꯨꯒꯥꯏꯔꯒ ꯊꯣꯠꯈ꯭ꯔꯕ ꯃꯌꯣꯜꯗꯨꯅ ꯊꯤꯟꯒꯠꯂꯛꯄ ꯊꯥꯅꯤ ꯀꯟꯈ꯭ꯔꯕ ꯃꯥꯂꯦꯝ ꯂꯩꯇꯪꯒꯥꯏ ꯑꯗꯨꯒꯤ ꯑꯍꯣꯕꯗꯨ ꯌꯦꯇꯨꯝꯅ ꯍꯨꯠꯂꯒ ꯑꯍꯣꯕꯗꯨꯗ ꯑꯩꯈꯣꯏꯅꯅꯦ ꯃꯌꯣꯜ ꯑꯗꯣ ꯆꯞ ꯆꯥꯅ ꯍꯨꯠꯂꯒ ꯃꯌꯣꯜꯗꯨꯗ ꯑꯩꯈꯣꯏꯅ ꯊꯤꯟꯒꯠꯀꯦ ꯍꯣꯠꯅꯕꯗ ꯉꯝꯃꯣꯏꯅꯤ ꯈꯨꯠꯅ ꯊꯦꯡꯕꯗꯇ ꯇꯦꯛꯀꯗꯕ ꯊꯣꯠꯅ ꯅꯧꯈ꯭ꯔꯕ ꯑꯗꯨꯒꯨꯝꯕ ꯇꯅꯧꯕ ꯃꯌꯣꯜ ꯑꯗꯣ ꯃꯥꯂꯦꯝ ꯂꯩꯀꯟ ꯑꯣꯏꯕ ꯇꯨꯁꯟꯕꯗ ꯈꯣꯡ ꯁꯣꯛꯏꯕ ꯈꯨꯠ ꯁꯣꯛꯏꯕ ꯀꯣꯛ ꯁꯣꯛꯏꯕ ꯏꯉꯥꯡ ꯄꯥꯛꯇꯛꯅꯔꯤꯕ ꯑꯗꯨꯒꯨꯝꯕ ꯃꯈꯜꯒꯤ ꯀꯟꯈ꯭ꯔꯕ ꯃꯥꯂꯦꯝ ꯂꯩꯇꯪꯒꯥꯏꯗꯣ ꯊꯣꯠꯈ꯭ꯔꯕ ꯃꯌꯣꯜꯗꯨꯅ ꯊꯤꯟꯒꯠꯂꯛꯄ ꯊꯥꯅꯤ ꯑꯗꯨꯅ ꯄꯨꯟꯁꯤꯗ ꯂꯥꯏꯕꯛ ꯊꯤꯗꯅ ꯑꯋꯥ ꯑꯅꯥ ꯃꯌꯥꯝꯁꯦ ꯅꯪꯃꯜꯂꯛꯇꯅ ꯑꯩꯕꯨ ꯀꯔꯝꯕ ꯃꯇꯝꯗ ꯃꯄꯨ ꯃꯥꯒꯤ ꯊꯧꯖꯥꯜ ꯐꯪꯒꯗꯒꯦ ꯀꯔꯝꯕ ꯃꯇꯝꯗ ꯑꯩꯒꯤ ꯑꯋꯥꯕꯗ ꯅꯪꯗꯅ ꯂꯩꯔꯕ ꯑꯩꯒꯤ ꯇꯥꯏꯕꯪ ꯄꯨꯟꯁꯤꯁꯦ ꯀꯔꯝ ꯀꯥꯟꯗ ꯃꯌꯣꯜ ꯆꯣꯡꯂꯛꯀꯗꯒꯦ ꯍꯥꯏꯗꯅ ꯂꯥꯏꯕꯛ ꯃꯌꯣꯜ ꯆꯣꯡꯍꯟꯅꯕꯒꯤꯗꯃꯛꯇ ꯊꯧꯅꯤꯕ ꯊꯥꯁꯨ ꯁꯖꯤꯕꯨ ꯊꯥꯅꯤ ꯑꯗꯨꯅ ꯁꯖꯤꯕꯨꯣꯏ ꯊꯥꯗꯤ ꯑꯔꯨꯕꯅꯦ ꯂꯨꯔꯤꯕꯗꯤ ꯌꯦꯟꯅꯧ ꯌꯦꯟꯇꯣꯟ ꯍꯨꯟꯕ ꯊꯥꯗꯤ ꯇꯅꯧꯋꯦ ꯇꯗꯦꯛꯑꯦ ꯑꯀꯟꯕ ꯁꯍꯨꯝ ꯅꯠꯇ꯭ꯔꯕꯁꯨ ꯈꯖꯤꯛꯇꯪ ꯊꯦꯡꯕꯗ ꯄꯦꯛ ꯂꯥꯎꯅ ꯇꯤꯅꯤ ꯑꯗꯨꯅ ꯆꯦꯛꯁꯤꯟꯒꯗꯕ ꯊꯥꯁꯨ ꯃꯌꯣꯜ ꯇꯦꯛꯈ꯭ꯔꯒꯗꯤ ꯋꯥꯡꯈꯠꯂꯔꯣꯏꯌꯦ ꯍꯧꯔꯛꯄ ꯃꯇꯝꯗ ꯃꯇꯣꯜ ꯂꯣꯡꯉꯒ ꯇꯣꯛꯑꯒꯗꯤ ꯃꯊꯛꯇ ꯋꯥꯡꯈꯠꯂꯔꯣꯏ ꯃꯇꯤꯛ ꯃꯌꯥꯏ ꯄꯨꯝꯅꯃꯛ ꯅꯥꯠꯇ ꯌꯦꯠꯇ ꯍꯥꯏꯗꯣꯛꯑꯒ ꯃꯥꯡꯈꯤꯒꯅꯤ ꯃꯔꯝ ꯑꯗꯨꯅ ꯄꯔꯤꯡ ꯄꯊꯥꯞ ꯆꯨꯝꯅ ꯊꯛꯇ ꯀꯥꯒꯦ ꯍꯥꯏꯔꯕꯗꯤ ꯑꯈꯟꯅꯅ ꯆꯦꯛꯁꯤꯟꯕ ꯑꯃ ꯆꯪꯏ ꯆꯍꯤ ꯑꯁꯤꯗꯤ ꯀꯔꯤꯅꯣ ꯍꯥꯏꯕ ꯃꯇꯝꯗ
Tona yai tampu pa kauba pantau ipana puba thane. Tona yai tampu ba. Mana pura ka chat ka ini tam mai di tampa malim. Tampak kai di malim imagi matampak. Sing tam giwana de malim imagi matambak kai. Malim imagi matambak tadi sing ju tam ne tam ju sing. Aduna adugumba malim imagi sing tam ani magtuna oiba tampak to. Adugi tam du bu pubi ba. Tun na yai tuli di kanano taibang ne taibang oiba ay koy puna maki yai oiba mayay atoy ba do madubu pibi na bagi damagta happy na bagi damagta pubi di ba do kanano tun na yai tampu papatang oiba madi kana malim na labor aduna happy ka daw ko di kanano korong na ipane malim na imane ani sinatan aman da dili mitay gilay ng luldi palim bantaw na salat pa na hiram kuling mag mayran langi nauray may ku katle layri ba mayam pun na mag hayrang haykat na rin, layrang laykat na rin. Hayta layta tau rin. Pumlamak. Palir bantaw maagda na. Palir bantaw gi wakalon da loy na sagat pa na. Aduna, palir imabu mating pambigada di bantaw ipane, bantaw ipabu. Masag tuon gado mating pakan gado so paliriman. Ani si taibang samuhak sangi khud yet ka oigane. Taibang oiba mita na bu taibang yumba na bane. Sadano da jabani. Sinu ko yung lai singdi tinmang na bane. Nupa nupi mari nante ay kwai lagi nak nabi ay buko na laybido madu ay na kaubam kang dabanina ima hay ba si dagi hena kau nang liti matag na kanano ipa hay ba si dagi hena kau nang liti mayado di matang ni taibang nung uiri ba siya ahan na di macha ni. Macha, may pumungkuning mag-macha uwi na pupa na eh. Macha tagi. Mani, hanan ting na ba do, mamani, matang na mapani. Matang lai ba macil manaw sing lai ba do, matang di magi matun sing lai ba mani, matang lai do, longtong pangatan ni masahatan. Ano taibang na ihanahan ba sa ulod di kani hay na lawi matsay si laure matsado ga kumlang mayok na dana makipun sihingi ba maka kwai na ba di kay no mamani maramado na taibang pan ba mapu mana ay mo pu na sa piba adu kita muda mapu ka we nung dam bibadi mahat na adu oyu ada oyu nung dam biba nung ay di punsi sunu kawe karigi nung di amam bane kasi kari tokni hayin kari tokni khanda ba taibang punsi ne adu nung gidamat na taibang nung kawe taibang punsi nung kawe marang na nung adu tambiri bedu nang adu oyune ada oyune na punsi nung dam bibadi ay pubiri ba mapu ay pubiri ba mapudu sa bumin na ujage hayda na hayda di thak kha le rame
ꯊꯛꯇ ꯂꯩꯕꯗꯣ ꯑꯩꯅ ꯄꯟꯊꯧꯅꯤ ꯍꯥꯏꯕꯅꯤ ꯈꯥꯗ ꯂꯩꯕꯗꯣ ꯄꯂꯦꯝꯅꯤ ꯍꯥꯏꯕꯅꯤ ꯊꯛꯇ ꯂꯩꯕꯗꯣ ꯀꯣꯏꯂꯧꯅꯦ ꯈꯥꯗ ꯂꯩꯕꯗꯣ ꯃꯥꯂꯦꯝꯅꯦ ꯀꯣꯏꯂꯧ ꯍꯥꯏꯕꯗꯤ ꯃꯅꯥꯛ ꯅꯛꯅ ꯂꯩꯕ ꯊꯥꯖ ꯊꯋꯥꯟꯃꯤꯆꯥꯛ ꯂꯩꯔꯤꯕ ꯑꯆꯠ ꯆꯠꯇ ꯀꯣꯔꯧ ꯅꯨꯡꯗꯣꯟꯗ ꯂꯩꯔꯤꯕ ꯃꯌꯥꯝꯁꯦ ꯃꯥꯒꯤ ꯑꯀꯣꯏꯕꯗ ꯂꯩꯔꯤꯕ ꯃꯌꯥꯝꯁꯦ ꯂꯧꯁꯤꯜꯂꯒ ꯐꯥꯖꯤꯜꯂꯒ ꯃꯥꯒꯤ ꯇꯥꯏꯕꯪ ꯑꯃ ꯁꯦꯝꯃꯦ ꯀꯣꯏꯂꯧ ꯀꯧꯋꯦ ꯑꯗꯨꯕꯨ ꯀꯔꯤ ꯍꯥꯏꯔꯦ ꯑꯩꯈꯣꯏꯅ ꯃꯍꯥꯛꯀꯤ ꯑꯣꯏꯕ ꯁꯣꯂꯔ ꯁꯤꯁꯇꯦꯝ ꯑꯃꯈꯛ ꯂꯩ ꯁꯣꯂꯔ ꯁꯤꯁꯇꯦꯝ ꯒ꯭ꯔꯦꯚꯤꯇꯦꯁꯟ ꯄꯋꯥꯔ ꯑꯃ ꯅꯨꯃꯤꯠꯀꯤ ꯂꯩꯖꯔꯤꯕ ꯑꯗꯨꯕꯨꯅꯤ ꯒ꯭ꯔꯦꯚꯤꯇꯦꯁꯟ ꯄꯋꯥꯔ ꯂꯩꯕ ꯁꯣꯂꯔ ꯁꯤꯁꯇꯦꯝ ꯂꯩꯕ ꯑꯗꯨꯃꯛꯅ ꯏꯄꯥ ꯃꯥꯕꯨ ꯀꯣꯏꯂꯧ ꯀꯧꯕꯅꯤ ꯍꯥꯏꯔꯤꯕ ꯀꯣꯏꯂꯧ ꯑꯗꯣ ꯊꯛꯇ ꯂꯩꯕꯅꯦ ꯈꯥꯗꯗꯤ ꯃꯥꯂꯦꯝꯅꯦ ꯀꯔꯤ ꯃꯥꯟꯕꯅꯣ ꯃꯥꯜ ꯍꯥꯏꯕꯗꯤ ꯃꯥꯜꯍꯧꯅꯕ ꯍꯥꯏꯕ ꯃꯥꯜꯍꯧꯅꯕ ꯍꯥꯏꯕꯗꯤ ꯑꯅꯧ ꯑꯅꯧꯕ ꯌꯦꯅꯤꯡ ꯆꯣꯡꯕ ꯃꯤꯀꯨꯞ ꯈꯨꯗꯤꯡꯒꯤ ꯃꯥꯜꯍꯧꯅꯩꯌꯦ ꯃꯤꯀꯨꯞ ꯈꯨꯗꯤꯡꯒꯤ ꯌꯦꯅꯧ ꯃꯨꯜꯂꯦ ꯃꯤꯀꯨꯞ ꯈꯨꯗꯤꯡꯒꯤ ꯁꯤꯌꯦ ꯃꯤꯀꯨꯞ ꯈꯨꯗꯤꯡꯒꯤ ꯄꯣꯛꯑꯦ ꯆꯥꯎꯈ꯭ꯔꯕ ꯃꯥꯂꯦꯝ ꯂꯩꯄꯥꯛꯁꯤꯗ ꯃꯤꯀꯨꯞ ꯈꯨꯗꯤꯡꯒꯤ ꯇꯥꯏꯕꯪ ꯁꯤꯌꯦ ꯃꯤꯀꯨꯞ ꯈꯨꯗꯤꯡꯒꯤ ꯇꯥꯏꯕꯪ ꯄꯣꯛꯑꯦ ꯃꯍꯩ ꯃꯔꯣꯡ ꯁꯥ ꯉꯥ ꯂꯩꯔꯤꯁꯦ ꯃꯤꯀꯨꯞ ꯈꯨꯗꯤꯡꯒꯤ ꯁꯤꯌꯦ ꯃꯤꯀꯨꯞ ꯈꯨꯗꯤꯡꯒꯤ ꯄꯣꯛꯑꯦ ꯑꯗꯨꯅ ꯌꯦꯅꯧ ꯌꯦꯟꯂꯝ ꯍꯨꯟꯕ ꯃꯥꯜꯍꯧꯅꯕꯒꯤꯗꯤ ꯃꯥꯂꯦꯝ ꯂꯩꯄꯥꯛꯇꯅꯦ ꯀꯅꯥꯅꯣ ꯃꯍꯥꯛꯇꯤ ꯂꯩꯔꯤꯕ ꯀꯣꯔꯧ ꯃꯥꯂꯦꯝ ꯑꯅꯤꯁꯦ ꯃꯇꯩ ꯃꯅꯥꯎ ꯅꯠꯇꯦꯅꯤ ꯄꯂꯦꯝ ꯄꯟꯊꯧ ꯍꯥꯏꯔꯦ ꯍꯥꯏꯗꯅ ꯑꯩꯈꯣꯏꯅ ꯃꯇꯩ ꯃꯅꯥꯎꯅꯤ ꯍꯥꯏꯅ ꯈꯟꯕ ꯂꯥꯜꯂꯦ ꯀꯣꯔꯧꯅ ꯃꯥꯂꯦꯝꯗ ꯃꯇꯦꯡ ꯄꯤꯕꯅꯤ ꯃꯥꯂꯦꯝꯅ ꯀꯣꯔꯧꯗ ꯃꯇꯦꯡ ꯄꯤꯕꯅꯤ ꯀꯃꯥꯏꯅ ꯄꯤ ꯀꯣꯔꯧꯗꯒꯤꯗꯤ ꯅꯣꯡ ꯆꯨꯊꯔꯛꯇꯅ ꯑꯃ ꯇꯧꯔꯛꯇꯅ ꯍꯧꯔꯛꯏꯅꯦ ꯀꯣꯔꯧꯅ ꯄꯤꯔꯤꯅꯦ ꯃꯥꯂꯦꯝꯗꯒꯤꯗꯤ ꯀꯔꯝꯅ ꯄꯤꯒꯦ ꯃꯥꯂꯦꯝꯗ ꯂꯩꯔꯤꯕ ꯂꯥꯏꯁꯦ ꯏꯁꯤꯡ ꯃꯌꯥꯝꯁꯤꯒꯤ ꯏꯁꯤꯡ ꯏꯅꯤꯟꯅ ꯊꯛꯇ ꯍꯥꯏꯒꯠꯈ꯭ꯔꯦ ꯂꯩꯆꯤꯟ ꯑꯣꯜꯂꯦ ꯂꯩꯆꯤꯟ ꯑꯣꯟꯗꯅ ꯂꯩꯔꯛꯄꯗꯒꯤꯗꯤ ꯅꯣꯡꯗꯨꯝ ꯁꯥꯔꯦ ꯅꯣꯡꯗꯨꯝ ꯁꯥꯕꯗꯒꯤꯗꯤ ꯅꯣꯡꯗꯨꯝ ꯏꯔꯤꯛ ꯏꯅꯥꯏꯔꯦ ꯅꯣꯡꯂꯤꯛ ꯇꯥꯔꯦꯅꯦ ꯂꯩꯆꯤꯟ ꯇꯥꯔꯛꯑꯦꯅꯦ ꯑꯃꯨꯛ ꯌꯦꯅꯧ ꯍꯨꯜꯂꯦꯅꯦ ꯑꯁꯤꯅ ꯇꯟꯅ ꯊꯥꯅꯕ ꯌꯥꯗꯕ ꯃꯔꯤ ꯑꯃ ꯀꯣꯔꯧ ꯃꯥꯂꯦꯝ ꯑꯅꯤ ꯁꯝꯅꯩꯌꯦ ꯈꯨꯗꯝꯗꯤ ꯑꯍꯥꯡꯕ ꯃꯐꯝꯗ ꯁꯃꯨ ꯃꯤꯠꯅ ꯌꯦꯡꯕ ꯃꯇꯝꯗ ꯀꯣꯏꯅ ꯌꯦꯡꯕ ꯃꯇꯝꯗ ꯃꯤꯠꯀꯤ ꯉꯝꯈꯩ ꯑꯃ ꯂꯩꯌꯦ ꯃꯗꯨꯕꯨ ꯀꯣꯔꯧꯒ ꯅꯣꯡꯒ ꯑꯅꯤ ꯇꯥꯏꯅꯕ ꯃꯐꯝꯗꯨꯕꯨ ꯅꯣꯡꯈꯣꯡ ꯀꯧꯋꯦ ꯃꯤꯔꯣꯟꯗ ꯍꯣꯔꯥꯏꯖꯟ ꯀꯧꯏ ꯃꯥꯏꯀꯩ ꯃꯔꯤ ꯀꯣꯏꯅ ꯌꯦꯡꯕꯤꯌꯣ ꯅꯣꯡꯈꯣꯡꯒ ꯑꯀꯣꯏꯕ ꯊꯦꯡꯅꯒꯅꯤꯌꯦ ꯅꯣꯡꯈꯣꯡꯒꯤ ꯑꯀꯣꯏꯕ ꯍꯣꯔꯥꯏꯖꯟ ꯂꯩꯔꯤꯗꯣ ꯀꯣꯔꯧ ꯃꯥꯂꯦꯝ ꯑꯅꯤꯒꯤ ꯇꯦꯡꯕꯥꯡꯅꯕꯅꯤ ꯍꯥꯏꯅ ꯑꯩꯈꯣꯏꯒꯤ ꯋꯥꯈꯜꯅ ꯑꯅꯤꯗꯨ ꯁꯝꯅꯕꯗꯧꯅ ꯎꯏꯌꯦ ꯁꯝꯅꯕꯗꯧꯅ ꯎꯔꯤꯗꯨꯗꯤ ꯃꯤꯠꯀꯤ ꯉꯝꯈꯩꯅꯦ ꯇꯥꯏꯕꯪꯒꯤ ꯉꯝꯈꯩꯅꯦ ꯇꯥꯏꯕꯪꯅ ꯄꯂꯦꯝ ꯄꯟꯊꯧ ꯀꯧꯏ ꯍꯥꯏꯗꯅ ꯑꯗꯨꯒꯨꯝꯕ ꯑꯅꯤꯗꯣ ꯃꯇꯩ ꯃꯅꯥꯎ ꯑꯣꯏ ꯍꯥꯏꯗꯅ ꯈꯟꯕꯅꯦ ꯅꯣꯡꯊꯛꯀ ꯂꯩꯊꯛꯀ ꯁꯝꯅꯕꯗꯧꯅ ꯎꯕꯅꯦ ꯁꯝꯗꯤ ꯁꯝꯅꯗꯤ ꯑꯗꯨꯝ ꯊꯣꯛꯈ꯭ꯔꯒ ꯑꯗꯨꯝ ꯍꯥꯏꯗꯣꯛꯈꯤ ꯑꯗꯨꯝ ꯊꯣꯛꯈ꯭ꯔꯒ ꯑꯗꯨꯝ ꯍꯥꯏꯗꯣꯛꯈꯤ ꯑꯗꯨꯝ ꯊꯣꯛꯈ꯭ꯔꯒ ꯑꯗꯨꯝ ꯍꯥꯏꯗꯣꯛꯈꯤ ꯀꯣꯔꯧꯒ ꯃꯥꯂꯦꯝꯒ ꯁꯝꯅꯕ ꯃꯐꯝ ꯑꯅꯤ ꯑꯃꯠꯇ ꯂꯩꯇꯦꯅꯤ ꯑꯗꯨꯝ ꯂꯥꯞꯊꯣꯛꯈꯤꯕ ꯑꯗꯨꯝ ꯂꯥꯞꯊꯣꯛꯈ꯭ꯔꯒ ꯑꯗꯨꯝ ꯁꯝꯅꯈꯤ ꯑꯗꯨꯅ ꯀꯣꯔꯧ ꯃꯥꯂꯦꯝ ꯑꯅꯤꯁꯤ ꯇꯦꯡꯕꯥꯡꯅꯕꯅꯤ ꯇꯦꯡꯕꯥꯡꯅꯕꯁꯤꯗ ꯑꯅꯤꯁꯤꯒꯤ ꯁꯝꯅꯕ ꯂꯤꯛꯂꯝꯁꯤꯗ ꯄꯟꯊꯧ ꯊꯧ ꯄꯨꯕ
पलेम थौबु पांबा पंथौ इपा अमा थोरेनि थक्ता लेबगी माबु खोइना पंथौ इपानी हाइबनि कनानो हाइना यवा पौहंलबदि मालेम इमागी अहानब मचा ओइबा इहिलेल थाज पंथौ इपाने इहिलेन इहबदि आई ओंदगी मही मयाई हेनबा लेन ओइबा मालेमगी ओइबा मालेम न थागोन नदन लेजबा मालेमगा मालेम थादगी पोप मजा थासा अदुगी थासदो इहिलेल थासदो महात्मा पलेम पंथौ अनीगी लीरी लिसमनरकनबगी दमक्ता पंथौ थौ पुये अदुना मपारी अहंदी मचिन मनाउ सिंगी पंथौ पांखकनये हैना मबुंग अहनबु मयाम अहनबु पंथौ मपामनी खन्ना मखा ताब मनाउ सिंग मचन सिंना खुरम ले पाइनब अदुगी दमक्ता मपागी हेक मथंग लेबा मपागी हेक मथंग लेबा ओइबगी दमक्ता कदिगिनो मथंग लेनो कोरु हनबा इपाना मंगाल सामाबा मतमदा थेंगाबा नुमिदांगी मतमददि मंगाल सामेनी कोरु इपागी सिथरप मतम ओइरेनी अदुगी मतमदुदा मपादगी फंगजरप मंगालदो मदुबु लौरे हायरगा ताइबंदा मंगाल येंदना अमंबदो मपा मक्का मानद्रबसु मंगाल येलदना ताइबंगी मचा मनाउ सिंबु अकी अखंग पुनमक्तगी कोहनबा थाबल मंगाल पीबदी थाजेबा अदुना लिकला कनाना पोरे थाजेबा न पोरे मालेम लेकुमको मतमदा करिगी मचा मनाउ मयाम लेहौरिबरिना मारी मखोय हिंगनबगी दमक माना पोरे पंथौ इपाना लोइबी चिंद चलगा सिंजा यानगा माकी मचा मसु सिंग चाक थोननब इसिंग लुमननबगी दमक्ता लवाई कोइरेन थक्ता सिंजा सिंगुन होन पोरकपुगुबद अदुंग पुदना लाइदो करिनो लिकला लिकु याय ताइबंग येनु हुनबा याय अदुंग मखलगी पोट मयाम मथंग पुरे मालेम लेकुमबदी पंथौ ओइद्रे पलेम ओले मतम मदुदा थाजे इपाबु कोइना थारे मे इमा न कौरेनी अदुगा मालेम दकुमपन अदुना थारे मे इमा ना थाजे इपा न थारे मे इमा ओलदना मालेम लेकुम मक्त्रगदी लेकं लादा येनो हुलोये लेकं लादा थवाई पानबा अमत्ता लेबा ngамोय लाइजै सिंदा लेमनै गाना हिंगिबा उमंग वामंग मरक्ता यारौ साना हिंगिबा कना थौजानगिनो थारे में इमागी थौजानी थारे में इमाने कनानो थाजे इपागे थौजानी थाजे इपाद थौजान पीब कनानो कोरु इपाने अदुना हाइरिबा सजीबु थाजे मसिददी कोरु इपा खोइरबा थाजे खोइरबा बलुगी सदलो चतम मेरमे करिगे ताइबंगी येनो हाइरबसु मालेमगी येनो हुलनगी हाइरबसु लौपुकी ममुंदगी लौनिंगाई ओइबा पुक थन्न चानबा मफमदु लौपुकनिनि
हाइरिबा मफमदुदगी लौपुक्तुगी येनो हुनगे हाइरबसु अदुना लाकदुरिबा लौपुक्तो मदुदगी पोट मयाम लाकदुरिबा लौपुक लाकदुरिबा कोटकदुरिबा मयाम अदुना करिगुम्बा लौखत्की हाइरबसु कोरो इपा कोरमे कोरो इपादी करी ओइरे हाइरगदी खाना साउबने अखोइना खल्ले खा हाइबसी अवांग खा अनिसिदबु सोना लेरिबा खा से सोना अवांग ओइरे ओइ थंबना ये थंबना खा ओइरे ये ती लाइरमने लाई है कनानो मिथुई मिहेन मिसिंगदुना हाइरिबा खारम ओइबा येत से मसिगे खासी असोम नाकंददा लैब नतेने थक्कीसु खा लैनी अवांग आकौबा मपु माना समुहक्चांगी थक्ता कारक्तनो वांगना लैबबु अवांग कौवे अवांग जे वांगना लैबदु लैखल्ला कांददी कोपी कोकलेन अवांग ओइरे अवांग कौबु असु ओइरे कोपी कोकलेन ना अवांग कौबु असु ओइरक्पा मतमददी खादो मखादा लेरे मालेम ओइरिनी खाना चाउबा हाइबदी मालेमदा ख्वाइदगी चाउबा करिनो थक्सु पुबा खासु पुबा कोरोई पा अदुना मतमदुदा महातु करी कौरे तो ने याई तंपुपा हाइबदी कोइलो पा लाइली लाइसे हाइबदी असिम को कनाना करी पुई हाइबदी इपा इपुना लाइरी लाइसे खंगा इला थौरम तो हाइजे कनाना कना पुई हाइबा मागी सागै नातैदु थियु हाइबंदि सागै नातैदि ताइबंदा लैबने खुयुम लाइदि सागै नातै लेति अदुना करिगुम्बा खुरमबिगे हाइरबदि पाइपुना तंबीरम ताकपीरमबदा सेन मचंदा खुना खोपदु फंगनी याम फरे को नत्रगदे मिलद तौबसिदि टे खंदना सेन मचंग अंगांगबा अंगौबा अमुबा खरा खरा लौबीरबा यामनमक लौबा ngамद्रसु तरे तरे तक लौबीरसु याय सेन अंगौबदी मयाम लोई चानरिबनिने यारे सेन अंगांगबसु खोइरि कैथेंदा खोइरमन कैथेंदा अदुम थोई अदुदगी अदुम लौबीबसु याय सेन अमुबना खोइना चाहाव अमुबी चाहाव थोइदना मचुदो अदुन सेन अमुबा अंगौबा अंगांगबा अदुगी तंगाई फदब लई करिगिनो हाइदा मतम अहुमने अयुक नुंथिल नुमिदांग पोपा हिंबा सीबा अदुगी सु मतम अहुमने अदुना तोहान तोहान बा माइकैदगी खुदम होइना लौरे हाइरकांदा खोइना हाइरिबा परमदुदा सागतपगी दमकता चेंगने चेंगदी पुंची बुसु चेंग कौवे मादी चेंग लेबगी हिंबनिने मिकुप कयाना सेंबा ताइबंग पुंचीनी मिकुप कयाना साबा खोयुम थौजालने अदु लाइना अइंगोंदा थौजान करी थौजान कयाम पिरकदगी खंदे अदुना थौजाल नीबा मतम सु चेंग कले पुंची नीबा मतम सु चेंग कले अदुना हाइरिबा चेंग अंगौबा अंगांगबा अमुबा मदुगी मतंदा येलम ओइलम ngaktana leiriba
कईनो महिला में को मई न लाना नाले लाइबदी मयक सेन मई थालदी उरमदबदु उरिनी को काम्पी महिला काम्पी हबदी फूलों कामकान मंगालो मई थोड़ी इनी पीरी इनी काम्पी मई न लाए महिला को काम्पी महिला ये तथमे नौलई मैखु हाइबदे कोई धूप हाइना हाइना धूप थाय मेकुरु खाली सुने को नौन लईब करिंगिनो मई ना मैखु जिना नौन लई नौ बाइदे थेप नौ बदुबुदे को नुंसित की माइलमदु येंगा कांदा नौन लई हाइददना नौलई मैखु है येलम नाकपी ओइलम नाक येलम ओइलम नाइबा काम्पी महिला नौलई मैखु अनि थालने अदगिदी अदुगा अइकोइ नंगम्बा करी करिनो हैलाम लेराम अदु कत्प याय अदुगी मथक्ता लाला तोन जंबी लाला तो लमदा हापगा अइकोइना नीबन कोरुगी मंगाल निंथीना खिंगारप मतमदा अदुना येनो हुलप्प मतमदा केतना मांगन बिगनो तिंजन लाइसन बिहनगनो महै मरोंग पालक नबगी दमकता मनो हुलक्तना येनो येलम हुलप्पा अदुदा नुक्सित की अकम बसहुम मरकता केलन बिगनो टेक टेकन बिगनो हाइदना हाइरक्कदुरिबा मयामदो करिनो हाइबा मतमदा हाइरिबा सिदैसिदा नोम पानबदा खोरंबा याय नत्रगना खोरंगदुरिबा मीदो मधुगी मपोक नुमित्ता था सिगी को सुना लोइताम थानुंग असिदा अदुम नीबा याय पुंसिगी नीगे हाइरगसु माकी मपोक नुमित्तुदा थानुंग सिदा सिउ हाइदना मतांग से तमदना कमदना लेरमदो अकंग कंगे न खल्लुबा पामेलदगी मयोल हुलपदौना मागी पुंसिगी मतंग अमा हापियु हाइदना निजबसु लुनाम थासी याय अदुना अइखोइगी लौ सुबिबा चिलनाउसिंग फार्म तौबिबा लई नुंग अदि हाइगे लेगी फार्म तौबिबा मयामसिंग असिदा नतना ताइबंग पुंसिदा अवाना नंगबा मपुना नोमता अइगोंदा थौजानन पुबिरक्ते को हाइदना कप्पा सिरदरा हाइदना वाबा मीसिंग मयाम पुनमक्से सनसी फोई थादा येनो चोंबगुना चोंबियु हाइदना कोइनो इपादा कनानो तोन याई तंपुबदा कोरोगी नुमित के मंगाल तरंग तरंग थोरपदा खोरन बिगदबा थाने मसिगिदी मतांग स्वाइदा खैरसी पलेमी माना ताकपीबा पंथौ इपान ताकपीबा यवा परमदी लोइबा नाइदे येंदाइदगी कल्लगा खरदम पोरपा येंदाइदा पक्कागा लेहौबा मरिक खरदुदम नमजबनीना खल्लगा मयामदा कच्चबसिदा सोइखि लानखिबा हेना यावबा ngang bawan ngang ho da ba ngang oi da bawan ngang thok ki ba ye oi tei nang ona ki ba yaw so ba punam ngang piu hai ba wa se thamjaraga ngasi gi oi di salai ko ri mai kai di amu khoram jare hai haya hayo